Ibethoi na haibadu targa lekai miyamduna magi michangda lepkhre lekai degi tanthokibaduna maram moiraga maiba kumarna khunchida lamon khumningba magi wakhal chenduna hujikti khul lekai chige harauriba laisibu kainaba yekai thingaiba pinaba hotnabada mana chamjarba khunja kayabu hatpane mai mai ngangnaragle khunja mayam hoduna hujikti mabu fangnaba koithi thire adubu thiba kawbudi matamduda fangdre अमरोमदा हुजिक्ति हराउरिबा लाइदो उसिनाचिन मागी लाइरुगे थौरमदो नुमित थबान अफाबा मयेंगलगा पांथोखरे लाइ हराउसु चरांग खोइरांगनबा मरक अदुदा अदुमुक लुसिनख्रे थाबुम मरिगी मतुंगनि उसिनाचिन चिंगु मागी थौजालदगी इबेथोय ममा हाइबा मिंथोलदो फंगदौरे मसी खलुबदा मा याम हराउजखि मपुरेबसु लैते लाइरा थिबा कोचा चटपना मागी कारबार मचा मचा तौबुदुदगी हदक्ति मपुरेबदो सिलचरदा चथोखे यमदुदा मनेबोका मागा तले मागी मनेबोकतुदी इशौ लांगे इशौ अरोइबनि लांगिबा मनेम इबे मगी सराइदा इबे थोइसु ngamnaba khangi mamita masu udorda fo magi fatabdudi nongo nongi mayak sum kansilai hanba leitana kankhaba mayak sina sunugumna saidatlaba punsini nongo no mahokhibana haujikti thama pal hairakle nongmagi numitki numidang wayamne sajibu haiba thadugi polangkhok to fauriba fisingdo lausindugi tawri bethoi masasu lumlabani adubu magi manim ibe maduna magi mate khajikta pawhe pangbide adum matana imung munungi kuyo mayam dusu ngamnaba pui nayak mikup amda faw hek potha jaba sangde manem boktuna imung degi shaulange phiangkhok ta fauriba phido numitaraga lausil haiduna मखुद मक्रांग लोनबी मनेमदुना ममुंग नुपीगी ओइरु फिबमदुदा खजिकता पावे मतेंग पांगबिदे नुमिसे थोक्ट्रे बयम चंख्रेगा खंबिबा नते अदुम महारानी दौना नुंगानबदगी नुमिता फावबा मुंदुम मोंटेक मथक्ता ओना थोइना हिपलगा दुम ले महारानी यामना ओइनिगे मथुना क्रोंग क्रोंग लावरगा कई नुंसिनिना तौरिना असुमना मनेमना मथंदा इमुंगदा प्रोपोक चाकले सोमदन इबेथोय पोलांखोक्तुदा फिदो लौसिले सजीबुगी अंगाव नुंगले नुचिना मनिंग मखा तमना नुमिदांग वायरमदुदा लेजबी थादुना सिले अतिया पुमदना अमम नोंगना माइके खुदिंगदा संदोक्तुना लेरि हौजिंग चुद्रगसु होरेंदि सुंचोय सोयदना चुबा याबगी अचोबो ममीमा याम चावना लेरिबदु उरे इबेथोय मागी लौसिनफम थोकपदो लौसिलिंगि तंजादुदने पलांखोकी चैखोक मपा अवांग थंगबदोमदा मीमा लेपगा लेबिदुंगा तबदो उरे मीमगी सौंग सदाने येंगबा मक्तदा इराय लाइना खंगी नुपारा नुपीरा हाइदना खंतोकपमक ngamdrabasu मधु उबदा मा मसादो तु चुंखिबा खंगौथे इबेथोय मखुत्ता फीदु पाय कनानो कनानो अदुदा तुमिन लेपगा लेरिदो असि हारगे इबेथोय पोलांखोके चैखोक अवांग थांगबा काचिंदु तमना लाय मधुगी मपादुदा चावख्रबा योंसाक पांबी अमा सौवे मरु मपा इकोकोको मकै हौरे थौसा वसादा खंगददि खंगलगे हाइबगी मतागु इबेथोयसु प्रप्रप चंगसिलकपा पोलांखोक मखोंगदुदा लेपलगा लेरमदु फल्लाउना योंसाक मसा अमदा चोंखतकी अदुगा मांगथोखरे मतमदुदा स्वाइलावी मसादो मा खंगनिंग निंगसिंगलाय नोंथि नोंमंगबो मतमदा मखोयकी योंसाक मखोंगसिदा लाइ फतबा थोइ हाइदुना मदु निंगसिंगलुबदा मसादो हुमांग कांग पंथबा तौदुना होबे होबे मिकुपतुदा पोलांखोक मपादुदा लेपगा लेरमदगी मा फीदु पायरगा मागी कातमना चेंसिले थोंग तुलोंसिलगा तुमिन सोर चौबम होंदोकलगा ले हौजिकिदुबु कइनो अइगी ओइबु फिल्मसिदा लायोक तिंगोकपा यावरबदि कमदौनि असि खलुबदा मा मसादो अवाबा माइबदो ओय अवाबदा अवाबने मने बोक्ता हंगलुरसु हाइरुसु करिसु फजना इंथि नुंगाइन हाबिरगलो हाइबा मा खंगे फत्तबदा मा अदुम तादुना लेहौदोरे अदुना मंगोंदा हंगलुबा हाइरुबा मदुगी कानबा ओइजबा फंगलरो खंगबदे चाखुमदा चंगलगा मसागी चिंगनबा कोकनबा लायोक तिंगुकपो यावरिबदो फनबा मई ओक्थोकले मई ओक्पा लोइरबा मतौ नुमिदांगी चाक थोंबा लोइरदुना मनेमगा मागा चामिनारे अदुबु
मागी मनेम इबेमदो चाबदुदा मचिंदा हाउ याउते आइदुना पैथोक सुतोक्तनगसु तवे चाबा लोइबगा हे यारोइको लुखाक चकाका नमसिंदुना अहिंगा लेनबगा यारोइ फागी नते थेंगेरा मंगेरा ngamnaba phengu asi hairga machinda murumurun sodun thokre ibethoisu sakhumda chayawribado mathanta loisile ma ngasidi lungling dusit sile nungthi nungmung mudongna tawba phibam sida yumsigi maning mayata thoklaga lukhak sakaka do phengning jobane magi asigumba akibagi mamise maithongda khajik mami takiba ubada manem ibe manamabu otkadogi magi sitragupta thibada masina मागी असोनब मदी उखिबना माबु लाकना दुगी अममदा लुखाक नंबर यारो हाइदुना मचिन थोकना हाइरमने इबेथोय कोन मांगबा सिंदु फेंगदुगी मनिंगदुदा लातेन अमा पायगा थोलकपा कोन चामदा सिजनगदबा इसिंग जोमता बातिनदा लेरमद्रे इबेथोय खरत नतना मनिंग मेयादुदा अमममक अदुदा लातेनु पायगा थोलकपगीगा तंजासिदा इसिंग लेरमदबसिगा मा मसादो खौतब हेक जाय मापु ngasai numit leiringe ising sokchilaga patil ahangga singse pik pik thanbakai thamlambane aduga kari khauchina loina hangduna lermle wakhalna khantharuba matamdadi irai laina khange magi manem ibemana thaweki tawrini adunani ma naibu ngasigi numitsida lukhak namba yaro hairamlise mabukningda khalle siramda yawrubasibo masigi ahalse mabuk chalse ontongna phatkidreda puksel chipi मचा ममो ओतबा असुग्याम कदम मनिम सिबु मादौनो तौबा कना ngasi ताइबंग पालसिदा कना लेरमगदगे खल्लुबदा कमनिंगबा फावे असुक थमोय पांदबे थमोय कनबि नुपिसे कदाइदबु लेरमदुइनो ममितगी मपि चदुम चिन्थरदुना हुजिक्ति माक मखुत्ता बातिल अहांगबो मपाय तंजासिदा इसिंग लेरमदबसिगा माक मसादो ज्ञान अमदि गावे अदुबु कोनदुदि फेंगदबा यादबनिने माकदो इसिंग बातिंग लाखत की खन्नुना खुत्ता बार्टिन दुपाय ममांग थांगबा इंखोलदुदा इसिंग सोकलुनि आइदुना मखोंदो नुमोंग नुमो मखोंदो थांगबा थोपोय थोक्तोबोय लाए मसादो अवाबा मने नुंगथि नुंगमुंगबगी अतिया मरक अदुदा नुंसिचु लेप्तना दुमक सिले लेप्तना सुम लाकपदा पोलांखोंग मपादो यौरले मपादो यौरपदा ngasai numidang wairang gi thawdok to khangning nisingle masado khoktab hekja yongsak mapadu yorpada ma mathakte yenkhatlubada karimta leibidi ubudi nate adubu ma masase wakhalna jajat khanjile ngasai gi polangkok mathakte gi yongsak masado chungkhat ki bada amuk phalawna chungtharakla aigi lungjumda yongdongna tap lawna naplaga खौरी चरमचे मेथारबदे कमदौबा वखल फत्ता फत्ता वखल उतक्तुदा मुये अकोइबदुदा मुये अकीबदी फाउदबदी नते असुप्पा अममदुदा येंगदा थबक अमा हायबदो मंगोंदा ओइरे अदुबु वखलगी इपोम मरक अदुदा मागता सेंगना अवाबा हायबदो ओइ नुंसिना छितपगी उना वनाना लेंबगी मखोलदुना अमुका सुयना मिपाइबा फावे तुंगदा कना लाए मांगदा करिले कोयेंग येंगबदा मसादा अवाबा मसु ओइरिबा मसागी फिबम मदुदा यामना पाखतपा मसु पावरे अदुबु उचिनाचिन मपादुदि लांथुकलगा लाकपना पुखरीदु यौरकले लाटेंदो मफम साबमदा थमलगा थोंग्रादुदा सिंसोकपा कुमलगले थोंग्रादुदा हेक मखोंदु थाबगा पुखरीदुगी मखारुम थांबा काचिनदुदा हौबा वापलदोमदा वामा मयाय थिगांगदा ब्रेक लाउना टेकलगा फोप लाउना इसिंग मनुंग अदुदा वामतोना सांगबदुगी ममाइदो थोंगार तमना तासिलकपदा इसिंगी इरकना चोंगले खंग्रे खंगे इबेथोय कमदोंना टेकलगा तारखिबना आबदे मा खंगौद्रे इपा पाखना इसिंग बातिनदो थनबोय थनदबोय सोकले हन्ना मुक्ता येंगमदना अकीब थकतपना लुतोंगदा मसु संगलदुन मा मखोंदो काकफै काकफै नोमुंग नोमुंग थांगलदुना मनिंगलोमदा यौरले लातेन अमदि बातिनदो थमलगा कोल लुखाकदो फेंगदुगी होनारमे मसादा फावरिबा पाखतपा थकतपा सिंगदो अकोइबदुदा कोयेंग येंगलगा फाजिनजरे अदुगा कोनदो फेंगबा हौरि अमुकसु वाखलदा खले मै यावरसिबु कैदौजरनेगे युम इंखोलसिदबु कनाना
ꯀꯤꯕ ꯍꯧꯅꯒꯦ ꯑꯁꯤ ꯈꯜꯂꯗꯨꯅ ꯁꯤꯠꯂꯤꯕ ꯅꯨꯡꯁꯤꯠ ꯃꯔꯛ ꯑꯗꯨꯗ ꯃꯁꯥꯅ ꯃꯁꯥꯒꯤ ꯑꯀꯤꯕꯗꯣ ꯊꯦꯝꯖꯤꯟꯖꯗꯨꯅ ꯀꯣꯟꯗꯨ ꯐꯦꯡꯕ ꯂꯣꯏꯔꯦ ꯀꯣꯟ ꯐꯦꯡꯕ ꯂꯣꯏꯔꯒ ꯆꯥꯛꯈꯨꯝꯗ ꯆꯪꯂꯛꯂꯦ ꯀꯣꯟꯗꯨ ꯃꯐꯝ ꯆꯥꯅ ꯆꯥꯅ ꯊꯅꯝꯂꯒ ꯃꯥꯒꯤ ꯀꯥꯗꯨ ꯇꯝꯅ ꯇꯨꯝꯕ ꯆꯪꯂꯛꯂꯦ ꯑꯌꯨꯛ ꯅꯨꯡꯊꯤꯜ ꯅꯨꯃꯤꯗꯥꯡ ꯆꯨꯞꯄ ꯀꯅꯥꯝꯇꯒꯤ ꯃꯇꯦꯡ ꯌꯥꯎꯗꯅ ꯌꯨꯝꯒꯤ ꯀꯨꯞꯅꯣꯝ ꯁꯨꯕꯗ ꯑꯋꯥꯕ ꯍꯥꯏꯕꯗꯨ ꯑꯣꯏꯕꯅ ꯀꯣꯛꯀ ꯃꯣꯟꯒ ꯇꯥꯏꯅꯅ ꯁꯤꯈꯩ ꯅꯤꯡꯉꯥꯏꯗꯅ ꯇꯨꯝꯊꯈ꯭ꯔꯦ ꯃꯍꯥꯛ ꯇꯨꯝꯊꯈꯤꯕꯒ ꯅꯨꯄꯤ ꯑꯃꯅ ꯀꯧꯔꯛꯏ ꯃꯥꯒꯤ ꯅꯥꯄ ꯈꯛꯇꯗꯅꯤ ꯇꯥꯔꯤꯕ ꯏꯃꯥꯒꯤ ꯕꯦꯝꯃ ꯏꯕꯦꯊꯣꯏ ꯂꯥꯛꯂꯣ ꯏꯃꯥꯒꯤ ꯅꯥꯛꯇ ꯏꯆꯥꯒꯤꯅꯤ ꯍꯥꯏꯗꯨꯅ ꯂꯦꯝꯂꯩ ꯉꯥ ꯐꯥꯔꯤꯌꯦ ꯇꯨꯔꯦꯜ ꯈꯣꯡꯕꯥꯜꯂꯣꯝꯗ ꯀꯨꯝꯂꯛꯑꯣ ꯏꯃꯥꯒꯤ ꯕꯦꯝꯃ ꯄꯂꯦꯝꯅ ꯃꯥ ꯑꯩꯅ ꯈꯨꯠꯇ ꯏꯟ ꯁꯣꯟꯗꯨꯅ ꯏꯆꯥꯒꯤꯅꯤ ꯍꯥꯏꯗꯨꯅ ꯉꯥ ꯃꯌꯥꯝ ꯐꯥꯔꯦ ꯏꯃꯥꯒꯤ ꯕꯦꯝꯃ ꯇꯨꯔꯦꯜꯒꯤ ꯍꯤꯗꯦꯜ ꯇꯨꯅꯥꯟꯕꯤꯗ ꯀꯨꯝꯂꯛꯑꯣ ꯀꯨꯝꯂꯛꯑꯣ ꯂꯥꯛꯑꯣ ꯏꯃꯥꯒꯤ ꯕꯦꯝꯃ ꯑꯁꯤ ꯍꯥꯏꯔꯒ ꯅꯨꯄꯤꯗꯨꯅ ꯀꯧꯔꯛꯂꯦ ꯇꯨꯝꯗꯨꯅ ꯂꯩꯕꯤ ꯏꯕꯦꯊꯣꯏ ꯇꯨꯝꯅ ꯇꯨꯝꯅ ꯅꯨꯄꯤꯗꯨꯒꯤ ꯈꯣꯟꯖꯦꯜꯗꯨ ꯇꯥꯔꯨꯕꯗ ꯃꯪ ꯑꯃ ꯃꯪꯂꯛꯑꯦ ꯅꯨꯄꯤ ꯑꯃ ꯈ꯭ꯋꯥꯡꯆꯤꯠ ꯃꯆꯤ ꯂꯥꯡ ꯇꯨꯔꯦꯜ ꯍꯤꯗꯦꯜ ꯃꯇꯥ ꯐꯕꯗ ꯈ꯭ꯋꯥꯡꯗ ꯇꯨꯡꯒꯣꯟ ꯌꯥꯅ ꯉꯥ ꯐꯥꯔꯤꯕꯗꯣ ꯃꯨꯀꯥ ꯉꯥ ꯉꯥꯀ꯭ꯔꯤꯆꯧ ꯃꯔꯥꯡ ꯀꯥꯏꯅ ꯏꯟ ꯁꯣꯟꯕ ꯈꯨꯗꯤꯡꯗ ꯉꯥꯗꯨ ꯂꯛꯂꯝꯃꯦ ꯅꯨꯄꯤꯗꯨ ꯍꯦꯛ ꯌꯦꯡꯕꯗ ꯃꯥꯒꯤ ꯂꯩꯈꯤꯗ꯭ꯔꯕꯤ ꯑꯄꯣꯛꯄꯤ ꯃꯃꯥꯒꯤ ꯁꯛꯇꯝꯁꯨ ꯃꯥꯟꯒꯨꯝ ꯇꯧꯏ ꯃꯥꯏꯊꯣꯡꯗꯤ ꯃꯣꯃꯣ ꯅꯣꯛꯂꯒ ꯂꯩꯕ ꯎꯏ ꯃꯌꯦꯛ ꯁꯦꯡꯐꯥꯠꯇꯅ ꯁꯛꯇꯝꯗꯨ ꯎꯔꯤ ꯐꯖꯅ ꯎꯕꯁꯨ ꯅꯠꯇꯦ ꯑꯗꯨꯕꯨ ꯅꯨꯄꯤꯗꯨꯅ ꯉꯥꯡꯊꯣꯔꯛꯄ ꯈꯨꯗꯤꯡꯗꯤ ꯃꯥꯒꯤ ꯑꯄꯣꯛꯄꯤ ꯄꯂꯦꯝ ꯃꯃꯥꯒ ꯆꯞ ꯃꯥꯟꯅꯩ ꯏꯁꯤꯡꯗꯨꯅ ꯏꯪꯅ ꯇꯞꯅ ꯃꯦꯡꯅ ꯆꯦꯜꯂꯤ ꯁꯤꯠꯂꯤꯕ ꯃꯥꯂꯪ ꯅꯨꯡꯁꯤꯠꯀꯤ ꯇꯥꯟꯊꯥꯗꯅ ꯍꯪꯒꯦꯟ ꯄꯧꯔꯥꯗꯨꯅ ꯊꯦꯛ ꯊꯦꯛꯇꯨꯅ ꯖꯒꯣꯏ ꯁꯥꯔꯤ ꯉꯥꯗꯨ ꯐꯥꯅ ꯐꯥꯅ ꯑꯃꯨꯛ ꯍꯥꯏꯔꯤ ꯏꯃꯥꯒꯤ ꯕꯦꯝꯃ ꯏꯕꯦꯊꯣꯏ ꯀꯨꯝꯂꯣ ꯂꯥꯛꯑꯣ ꯀꯔꯤ ꯌꯦꯡꯂꯤꯒꯦ ꯅꯪꯕꯣ ꯏꯆꯥꯒꯤꯅꯦ ꯏꯃꯥꯅ ꯑꯋꯥꯕ ꯈꯪꯗꯅ ꯂꯥꯏꯖ ꯇꯨꯔꯦꯜ ꯈꯣꯡꯕꯥꯜ ꯍꯤꯗꯦꯟ ꯃꯇꯥꯁꯤꯗ ꯀꯨꯝꯂꯒ ꯂꯦꯝꯂꯩ ꯉꯥ ꯐꯥꯔꯤꯕꯅꯦ ꯏꯆꯥꯒꯤꯅꯤ ꯍꯌꯦꯡꯇ ꯉꯥꯏꯔꯦ ꯅꯃꯤꯠ ꯅꯃꯥꯏ ꯄꯥꯡꯒꯗꯕ ꯉꯁꯤ ꯏꯃꯥꯅ ꯐꯥꯔꯤꯕ ꯂꯦꯝꯂꯩ ꯉꯥꯁꯦ ꯈꯔꯥꯏꯊꯛꯇ ꯍꯥꯞ ꯈꯥꯝꯕꯤ ꯃꯩꯗ ꯌꯥꯏꯔꯒ ꯉꯥꯔꯨꯕꯥꯛꯇ ꯍꯥꯞꯂꯒ ꯅꯪꯒꯤ ꯆꯥꯅꯕ ꯊꯧꯔꯥꯡ ꯇꯧꯅꯕ ꯂꯧꯖꯔꯨ ꯂꯥꯛꯑꯣ ꯏꯃꯥꯒꯤ ꯕꯦꯝꯃ ꯏꯆꯥꯒꯤ ꯊꯋꯥꯏꯅ ꯄꯥꯝꯖꯕ ꯂꯦꯝꯂꯩ ꯉꯥꯀꯤꯆꯧꯁꯨ ꯌꯥꯎꯔꯤꯌꯦ ꯏꯃꯥꯒꯤ ꯕꯦꯝꯃ ꯏꯃꯥꯅ ꯀꯧꯕꯁꯦ ꯇꯥꯔꯗꯤ ꯅꯪꯕꯨ ꯂꯥꯛꯑꯣ ꯀꯩꯗꯧꯔꯒꯦ ꯏꯃꯥꯗꯤ ꯋꯥꯔꯦ ꯀꯣꯔꯧꯃꯥꯒꯤ ꯃꯩꯁꯥ ꯐꯪꯕꯗ ꯇꯨꯝꯗꯨꯅ ꯂꯩꯕꯤ ꯏꯕꯦꯊꯣꯏ ꯃꯆꯤꯟꯗ ꯈꯨꯝꯂꯛꯑꯦ ꯏꯃꯥ ꯑꯩ ꯂꯥꯛꯀꯦ ꯏꯃꯥꯒꯤ ꯍꯨꯃꯥꯡ ꯃꯃꯜ ꯅꯆꯥ ꯑꯩꯅ ꯑꯔꯦꯝꯕꯗ ꯀꯔꯤꯒꯤ ꯃꯥꯡꯍꯟꯖꯔꯨꯅꯤ ꯍꯥꯏꯕꯒꯦ ꯑꯁꯤ ꯍꯥꯏꯔꯒ ꯇꯨꯝꯂꯝꯕꯗꯒꯤ ꯐꯨꯛ ꯂꯥꯎꯅ ꯍꯧꯒꯠꯂꯛꯂꯒ ꯃꯃꯤꯠ ꯑꯅꯤꯗꯤ ꯎꯏꯁꯤꯟꯅ ꯃꯥꯒꯤ ꯀꯥꯗꯨꯒꯤ ꯊꯣꯡꯗꯣ ꯍꯥꯡꯗꯣꯛꯂꯒ ꯌꯨꯝꯗꯨꯒꯤ ꯃꯄꯥꯜꯗ ꯊꯣꯛꯂꯛꯏ ꯃꯥꯡꯗ ꯊꯣꯡ ꯍꯥꯡꯗꯣꯛꯄꯒꯤ ꯃꯈꯣꯜꯗꯣ ꯃꯥꯒꯤ ꯃꯅꯦꯝꯗꯨ ꯇꯥꯔꯦ ꯌꯥꯎꯂꯛꯄ ꯃꯇꯥꯡꯗꯨꯗ ꯃꯥꯁꯨ ꯇꯨꯝꯂꯝꯕꯗꯒꯤ ꯐꯨꯛ ꯂꯥꯎꯅ ꯍꯧꯒꯠꯂꯒ ꯃꯥꯒꯤ ꯀꯥꯗꯒꯤ ꯊꯣꯡ ꯍꯥꯡꯗꯣꯛꯂꯤꯕꯁꯦ ꯈꯪꯗ꯭ꯔꯗꯤ ꯃꯔꯝꯗꯣ ꯈꯪꯗꯣꯛꯂꯨꯔꯒꯦ ꯍꯥꯏꯗꯨꯅ ꯊꯣꯛꯂꯛꯄ ꯃꯃꯤꯠ ꯎꯔꯦ ꯃꯃꯥꯡ ꯊꯣꯡꯗꯨ ꯍꯥꯡꯗꯣꯛꯇꯨꯅ ꯂꯩꯕꯗꯨ ꯎꯔꯛꯂꯦ ꯂꯝꯌꯥꯏꯗ ꯊꯝꯂꯤꯕ ꯂꯥꯇꯦꯟꯗꯨ ꯇꯥꯞ ꯂꯥꯎꯅ ꯄꯥꯏ ꯀꯅꯥꯅꯣ ꯊꯣꯛꯈꯤꯕꯗꯣ ꯍꯥꯏꯗꯨꯅ ꯌꯦꯡꯂꯛꯄ ꯃꯥꯒꯤ ꯃꯃꯧ ꯅꯨꯄꯤꯗꯨꯅ ꯃꯄꯥꯜꯗ ꯊꯣꯡꯒꯥꯜꯂꯣꯝꯗ ꯑꯃꯝꯕ ꯃꯔꯛ ꯑꯗꯨꯗ ꯊꯣꯛꯈꯤꯕꯗꯨ ꯎꯔꯦ ꯃꯇꯝꯗꯨꯗ ꯊꯕꯥꯛ ꯌꯩꯔꯒ ꯃꯅꯦꯝꯕꯣꯛꯇꯨꯅ ꯍꯔꯦ ꯍꯔꯦ ꯑꯃꯝ ꯃꯊꯦꯡꯁꯤꯗ ꯀꯩꯗꯧꯔꯤꯕꯅꯣ ꯃꯥꯒꯤꯁꯤꯕꯣ ꯃꯩꯁꯨ ꯌꯥꯎꯗ ꯉꯝꯕꯨ ꯉꯝꯃꯤꯅꯦ ꯃꯁꯥꯒꯤ ꯑꯣꯏꯔꯤꯕ ꯐꯤꯕꯝꯁꯤꯗ ꯃꯤ ꯂꯥꯏꯒ ꯀꯤꯗꯕ ꯃꯈꯩ ꯄ꯭ꯔꯞ ꯄ꯭ꯔꯞ ꯅꯪꯍꯧꯔꯣꯏ ꯃꯇꯥꯒꯨꯝ ꯆꯠꯂꯤꯁꯤꯕꯣ ꯃꯁꯤꯕꯨ ꯅꯍꯥꯟꯈꯩ ꯑꯃꯝ ꯃꯊꯦꯡꯕꯗꯒ ꯁꯨꯃꯥꯏꯅ ꯆꯠꯄ ꯖꯥꯠꯂꯥ ꯁꯣꯏꯗ꯭ꯔꯦ ꯁꯣꯏꯗ꯭ꯔꯦ ꯑꯩꯗꯤꯅꯦ ꯌꯥꯝ ꯆꯤꯡꯅꯔꯛꯂꯦ ꯃꯥꯒꯤ ꯃꯑꯣꯡ ꯃꯇꯧꯁꯦ ꯃꯋꯥ ꯉꯥꯡꯅꯕ ꯆꯠꯂꯤꯕ ꯖꯥꯠꯂꯥ ꯃꯥꯅ ꯑꯃꯝ ꯃꯊꯦꯡꯁꯤꯗ ꯆꯠꯂꯤꯁꯤꯕꯣ ꯃꯤꯅ ꯇꯨꯝꯅ ꯍꯤꯟꯅꯈ꯭ꯔꯕ ꯃꯇꯝꯁꯤꯗ ꯑꯩꯕꯨ ꯏꯊꯟꯇ ꯑꯍꯤꯡꯁꯤꯗ ꯃꯥꯒꯤ ꯃꯇꯧꯁꯦ ꯑꯣꯟꯊꯣꯛꯅ ꯆꯤꯡꯅꯔꯤꯕꯁꯦ ꯀꯣꯛꯅꯕ ꯑꯩ ꯍꯧꯖꯤꯛꯃꯛ ꯃꯥꯒꯤ ꯇꯨꯡ ꯏꯟꯅꯔꯒ ꯈꯪꯗꯣꯛꯄꯅ ꯑꯆꯨꯝꯕ ꯑꯃ ꯐꯪꯒꯅꯤ ꯍꯥꯏꯅ ꯈꯜꯂꯤ ꯏꯆꯥ ꯅꯨꯄꯥꯅꯒ ꯂꯥꯡꯐꯩ ꯆꯠꯈ꯭ꯔꯒ ꯃꯥꯅ ꯌꯨꯝꯁꯤꯗ ꯁꯥꯟꯅꯔꯤꯕ ꯂꯤꯂꯥꯁꯦ ꯑꯣꯟꯊꯣꯛ ꯑꯣꯟꯊꯣꯛꯄ ꯀꯅꯥꯅ ꯈꯪꯅꯤ ꯃꯄꯨꯔꯣꯏꯕꯁꯤꯅ ꯂꯩꯇ꯭ꯔꯤꯉꯩ ꯆꯠꯂꯤꯕ ꯂꯤꯆꯠ ꯁꯥꯖꯠꯁꯤꯅ ꯀꯔꯤꯕꯨ ꯊꯥꯖꯅꯤꯡꯉꯥꯏ ꯂꯩꯔꯤꯒꯦ ꯀꯅꯥꯅ ꯈꯪꯅꯤ ꯄꯤꯕꯨꯡꯅꯨꯡꯗ ꯅꯥꯎꯄꯨꯔꯤꯕ ꯅꯋꯥꯁꯦ ꯑꯇꯣꯞꯄꯒꯤ ꯑꯣꯏꯔꯝꯂꯕꯗꯤ ꯀꯝꯗꯧꯕ ꯍꯥꯏꯁ ꯑꯩ ꯌꯥꯝ ꯆꯤꯡꯅꯔꯛꯂꯦ ꯌꯨꯝ ꯑꯃꯒꯤ ꯁꯥꯒꯩꯒꯤ ꯃꯧ ꯑꯣꯏꯔꯒ ꯃꯥꯅ ꯆꯠꯂꯤꯕ ꯁꯥꯖꯠꯁꯦ
ꯐꯩ ꯐꯩ ꯇꯨꯃꯤꯟ ꯍꯧꯗꯣꯛ ꯆꯐꯨ ꯉꯝꯕꯤꯁꯦ ꯉꯁꯤꯒꯤ ꯅꯨꯃꯤꯠꯁꯤꯗ ꯊꯤꯛ ꯇꯧꯒꯦ ꯈꯪꯅꯦꯕ ꯃꯥꯒꯤ ꯑꯔꯣꯟꯕ ꯂꯤꯆꯠ ꯁꯥꯖꯠꯁꯦ ꯉꯁꯤꯒꯤ ꯅꯨꯃꯤꯠꯁꯤꯗ ꯈꯪꯗꯗꯤ ꯈꯪꯗꯣꯛꯂꯒꯦ ꯑꯁꯤ ꯈꯜꯂꯗꯨꯅ ꯃꯥ ꯍꯧꯖꯤꯛꯇꯤ ꯇꯨꯡꯗ ꯏꯟꯅꯔꯒꯦ ꯍꯥꯏꯕꯒꯤ ꯋꯥꯈꯜꯗ ꯈꯟꯈ꯭ꯔꯦ ꯑꯍꯤꯡꯗꯨꯗ ꯅꯨꯡꯁꯤꯠꯁꯨ ꯂꯦꯞꯇꯅ ꯁꯤꯠꯂꯦ ꯃꯅꯦꯝꯕꯛ ꯑꯣꯏꯕꯤ ꯃꯥꯁꯨ ꯂꯥꯏꯗꯦ ꯂꯥꯇꯦꯟꯗꯨ ꯄꯨꯔꯗꯤ ꯃꯗꯨꯒꯤ ꯃꯉꯥꯜꯗꯨꯅ ꯊꯛꯇꯣꯔꯛꯄꯗ ꯃꯥꯅ ꯄꯥꯝꯂꯤꯕ ꯄꯥꯟꯗꯝꯗꯣ ꯐꯪꯂꯔꯣꯏ ꯈꯟ ꯃꯩ ꯌꯥꯎꯗ ꯊꯣꯡꯗꯣ ꯂꯣꯟꯁꯤꯜꯂꯝꯂꯒ ꯃꯥꯒꯤ ꯇꯨꯡꯌꯥꯟ ꯇꯝꯅ ꯈꯣꯡꯊꯥꯡꯂꯣꯝꯗ ꯇꯥꯟꯅꯔꯦ ꯑꯃꯗꯨꯁꯨ ꯑꯃꯝꯕꯗꯨꯗ ꯃꯃꯤꯠꯇꯤ ꯎꯁꯤꯟꯗꯨꯅ ꯂꯦꯞꯄ ꯂꯩꯇꯅ ꯑꯄꯨꯅꯕ ꯑꯃꯅ ꯄꯨꯗꯨꯅ ꯃꯥꯕꯨ ꯂꯥꯛꯇꯕ ꯌꯥꯗꯦ ꯍꯥꯏꯕꯒꯤ ꯃꯇꯥꯒꯨꯝ ꯇꯨꯔꯦꯜ ꯈꯣꯡꯕꯥꯜꯂꯣꯝꯗ ꯌꯧꯅꯕ ꯆꯠꯈ꯭ꯔꯦ ꯃꯥꯒꯤ ꯃꯅꯦꯝꯕꯣꯛꯁꯨ ꯈꯣꯡ ꯌꯥꯡꯉꯤ ꯑꯗꯨꯃꯛ ꯂꯦꯞꯄ ꯂꯩꯇꯅ ꯏꯟꯅꯔꯤ ꯂꯥꯏꯕꯛ ꯊꯤꯕꯤ ꯏꯕꯦꯊꯣꯏꯗꯤ ꯃꯁꯥꯃꯛꯅ ꯇꯧꯔꯤꯕ ꯊꯕꯛꯇꯣ ꯀꯔꯤꯅꯣ ꯍꯥꯏꯕ ꯃꯍꯥꯛ ꯃꯁꯥꯗꯣ ꯈꯪꯖꯗꯦ ꯃꯍꯥꯛ ꯂꯦꯞꯄ ꯂꯩꯇꯅ ꯆꯠꯂꯦ ꯈꯨꯗꯤꯡꯃꯛꯁꯦ ꯃꯥꯏꯕ ꯀꯨꯃꯥꯔꯅꯤ ꯃꯥꯒꯤ ꯊꯋꯥꯏ ꯃꯤꯔꯦꯜ ꯁꯥꯟꯅꯗꯨꯅ ꯃꯥꯒꯤ ꯌꯥꯏꯕꯤ ꯊꯋꯥꯏ ꯂꯧꯒꯦ ꯈꯟ ꯑꯍꯤꯡꯗꯨꯗ ꯃꯁꯥ ꯂꯨꯝꯂꯕꯤ ꯏꯕꯦꯊꯣꯏꯕꯨ ꯍꯥꯠꯀꯗꯣꯏꯒꯤ ꯂꯝꯖꯤꯡꯗꯨꯅ ꯄꯨꯔꯤꯕꯅꯤ ꯃꯃꯤꯠ ꯑꯅꯤꯗꯨ ꯎꯏꯁꯤꯟꯅ ꯃꯥꯒꯤ ꯊꯣꯛꯄ ꯑꯃ ꯆꯠꯂꯦ ꯇꯤꯡꯈꯪ ꯇꯨꯝꯕꯧ ꯃꯔꯛꯇ ꯅꯨꯡꯒꯥꯏ ꯃꯔꯛ ꯑꯗꯨꯗ ꯃꯍꯥꯛ ꯆꯩꯅꯥ ꯐꯥꯎꯈꯤꯗ꯭ꯔꯦ ꯃꯥꯒꯤ ꯍꯦꯛ ꯄꯣꯛꯄꯤ ꯄꯂꯦꯝ ꯃꯃꯥꯒꯤ ꯈꯣꯟꯖꯦꯜ ꯑꯣꯏꯅ ꯃꯥꯒꯤ ꯅꯥꯞꯄꯗ ꯇꯥꯔꯦ ꯃꯥꯕꯨ ꯃꯣꯏꯊꯦꯝ ꯇꯧꯗꯨꯅ ꯐꯠꯇꯕ ꯂꯥꯏꯅ ꯂꯥꯡꯑꯣꯟꯗꯨꯅ ꯊꯋꯥꯏ ꯃꯤꯔꯦꯜ ꯆꯤꯡꯗꯨꯅ ꯁꯥꯟꯅꯔꯤꯕ ꯃꯥꯏꯕ ꯀꯨꯃꯥꯔꯒꯤ ꯊꯋꯦꯟꯁꯤꯅ ꯂꯦꯞꯄ ꯂꯩꯇꯅ ꯂꯥꯛꯄꯅ ꯅꯥꯁꯤꯛ ꯃꯈꯣꯡ ꯂꯩꯕ ꯇꯨꯔꯦꯜ ꯈꯣꯡꯕꯥꯜ ꯃꯄꯥꯗꯨ ꯌꯧꯔꯛꯂꯦ ꯃꯄꯥꯗꯨꯒꯤ ꯍꯦꯛ ꯈꯣꯡꯕꯥꯟꯗꯨꯗ ꯇꯨꯃꯤꯟ ꯆꯞ ꯂꯦꯞꯄꯒ ꯂꯩ ꯇꯨꯡꯗ ꯏꯟꯅꯔꯛꯄꯤ ꯃꯥꯒꯤ ꯃꯅꯦꯝ ꯏꯕꯦꯝꯃꯗꯨꯁꯨ ꯑꯗꯨꯃꯛ ꯏꯟꯅꯔꯦ ꯃꯥꯒꯤ ꯃꯃꯧ ꯅꯨꯄꯤꯁꯤꯅ ꯑꯁꯨꯝꯅ ꯇꯨꯃꯤꯟ ꯂꯦꯞꯄꯒ ꯁꯥꯗꯤꯡ ꯑꯃꯗ ꯂꯦꯞꯂꯒ ꯂꯩꯕꯗꯨ ꯎꯕꯗ ꯑꯉꯛꯄ ꯐꯥꯎꯏ ꯈꯣꯡꯕꯥꯟꯗꯨꯗ ꯍꯧꯔꯤꯕ ꯑꯁꯣꯡꯕ ꯃꯔꯛ ꯑꯃꯗ ꯃꯍꯥꯛ ꯄ꯭ꯔꯞ ꯆꯦꯟꯁꯤꯜꯂꯦ ꯃꯃꯧ ꯅꯨꯄꯤꯁꯤꯅ ꯈꯪꯈꯤꯅꯤ ꯎꯈꯤꯅꯤ ꯍꯥꯏꯕꯒꯤ ꯃꯇꯥꯅꯤ ꯃꯥꯅ ꯆꯦꯟꯁꯤꯜꯂꯤꯁꯦ ꯃꯊꯟꯇ ꯃꯆꯤꯟꯗ ꯄꯣꯔꯛ ꯁꯣꯟꯕꯗꯧꯅ ꯁꯣꯟꯖꯩ ꯀꯔꯤꯅꯣ ꯃꯥꯅ ꯇꯧꯔꯤꯁꯤꯕꯣ ꯆꯥꯅꯅ ꯃꯁꯤꯕꯨ ꯉꯥꯎꯔꯕ ꯖꯥꯠꯂ ꯃꯊꯟꯇ ꯄ꯭ꯔꯞ ꯒꯝ ꯃꯈꯣꯡꯁꯦ ꯊꯥꯡꯗꯨꯅ ꯆꯠꯈ꯭ꯔꯒ ꯃꯁꯤꯕꯨ ꯆꯥꯅꯅ ꯉꯥꯎꯔ ꯖꯥꯠꯂ ꯇꯨꯔꯦꯜ ꯈꯣꯡꯕꯥꯜꯗ ꯃꯃꯥꯏꯁꯦ ꯑꯣꯜꯂꯒ ꯌꯦꯡꯂꯒ ꯂꯩꯔꯤꯁꯤꯕꯣ ꯃꯥꯒ ꯀꯣꯏꯅꯕ ꯅꯨꯡꯁꯤꯅꯕ ꯅꯨꯄꯥꯗꯨꯅꯒ ꯇꯨꯔꯦꯜ ꯃꯄꯥꯟꯂꯣꯝꯗ ꯂꯥꯛꯎ ꯑꯍꯤꯡꯁꯤꯗ ꯎꯅꯁꯤ ꯀꯥꯏꯅ ꯍꯥꯏꯅꯈꯤꯕ ꯂꯩꯕ ꯖꯥꯠꯂ ꯈꯪꯗ꯭ꯔꯦ ꯇꯧꯔꯤꯁꯦ ꯑꯩꯈꯣꯏꯅꯒ ꯈꯪꯖ ꯂꯥꯛꯆꯕ ꯊꯕꯛ ꯑꯃꯠꯇ ꯅꯠꯇꯦ ꯃꯥꯅ ꯇꯧꯔꯤꯁꯦ ꯃꯋꯥ ꯉꯥꯡꯅꯕꯤ ꯊꯣꯔꯛꯄ ꯅꯨꯄꯤꯁꯤꯕꯨ ꯊꯤꯗ ꯂꯥꯏ ꯃꯥ ꯍꯩꯅꯖꯗꯦ ꯈꯪꯅꯦꯕ ꯉꯁꯤꯒꯤ ꯅꯨꯃꯤꯠꯁꯤꯗ ꯍꯨꯔꯥꯟꯕ ꯐꯥꯅꯤ ꯃꯁꯦ ꯅꯍꯥꯟꯈꯩꯁꯨ ꯑꯁꯨꯃꯥꯏꯅ ꯇꯧꯔꯝꯒꯅꯤ ꯏꯆꯥ ꯅꯨꯄꯥ ꯂꯩꯇ꯭ꯔꯤꯉꯩꯗ ꯈꯪꯗꯦ ꯈꯜꯂꯨꯔꯒꯅꯦ ꯈꯣꯏꯗꯧꯁꯦ ꯁꯨꯝ ꯁꯥꯎꯒꯠꯂꯛꯇꯣꯔꯤ ꯑꯗꯨꯕꯨ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕꯗꯣ ꯉꯁꯤꯅꯤ ꯍꯨꯔꯥꯟꯕꯅ ꯀꯌꯥꯝ ꯀꯨꯏꯅ ꯂꯣꯠꯇꯨꯅ ꯂꯩꯕ ꯌꯥꯒꯅꯤ ꯑꯁꯨꯝꯅ ꯃꯊꯟꯗ ꯃꯨꯔꯨꯝ ꯁꯣꯟ ꯃꯥꯒꯤ ꯃꯃꯧ ꯅꯨꯄꯤꯗꯨꯅ ꯇꯧꯔꯤꯕꯁꯤꯡꯗꯣ ꯃꯤꯠꯀꯨꯞꯇꯅ ꯌꯦꯡꯗꯨꯅ ꯂꯩ ꯁꯣꯝꯗꯅ ꯀꯝꯗꯧꯔꯤ ꯏꯕꯦꯊꯣꯏ ꯎꯏꯁꯤꯜꯂꯤꯕ ꯃꯃꯤꯠ ꯑꯅꯤꯗꯣ ꯁꯨꯄꯥꯡ ꯍꯦꯛ ꯄꯥꯡꯊꯣꯛꯇꯦ ꯑꯋꯥꯕ ꯑꯃꯅꯤ ꯃꯥꯒꯤ ꯃꯃꯤꯠꯇ ꯑꯗꯨꯃꯛ ꯇꯨꯔꯦꯜ ꯈꯣꯡꯕꯥꯜ ꯃꯄꯥ ꯌꯧꯁꯤꯜꯂꯛꯂꯗꯨ ꯐꯥꯎ ꯃꯥꯒꯤ ꯃꯃꯥꯒꯤ ꯈꯣꯟꯖꯦꯜꯒ ꯆꯞ ꯃꯥꯟꯅꯕꯤ ꯁꯛꯇꯝꯗꯤ ꯐꯖꯅ ꯃꯌꯦꯛ ꯁꯦꯡꯅ ꯂꯥꯛꯁꯤꯟꯕ ꯉꯝꯗꯕ ꯅꯨꯄꯤꯗꯣ ꯑꯗꯨꯃꯛ ꯎꯔꯤ ꯇꯨꯔꯦꯜ ꯃꯄꯥꯗꯨ ꯌꯧꯔꯛꯄꯗ ꯏꯃꯥꯒꯤ ꯏꯕꯦꯝꯃ ꯀꯔꯤ ꯌꯦꯡꯗꯨꯅ ꯂꯩꯔꯤ ꯀꯨꯝꯂꯛꯑꯣ ꯂꯥꯛꯑꯣ ꯏꯃꯥꯒꯤ ꯅꯥꯛꯁꯤꯗ ꯏꯃꯥꯅ ꯅꯪꯒꯤꯗꯃꯛ ꯐꯥꯔꯤꯕ ꯇꯨꯡꯒꯣꯟꯊꯅ ꯍꯥꯞꯂꯤꯕ ꯂꯦꯝꯂꯩ ꯉꯌꯥꯝꯁꯦ ꯂꯧꯔꯨ ꯂꯥꯛꯑꯣ ꯏꯃꯥꯒꯤ ꯏꯕꯦꯝꯃ ꯏꯕꯦꯊꯣꯏ ꯈꯣꯟꯖꯦꯜ ꯑꯗꯨ ꯃꯅꯥꯅ ꯇꯥꯔꯤ ꯁꯛꯇꯝꯗꯨꯁꯨ ꯃꯃꯤ ꯁꯥꯃꯤ ꯑꯣꯏꯅ ꯎꯔꯤ ꯇꯨꯔꯦꯜ ꯈꯣꯡꯅꯨꯡꯗꯨꯗ ꯂꯩꯔꯩ ꯃꯄꯥꯜꯗꯨꯗ ꯑꯃꯝꯕꯗꯨꯗ ꯃꯍꯥꯛ ꯇꯨꯃꯤꯟ ꯂꯦꯞꯄꯝꯕꯗꯒꯤ ꯀꯨꯝꯊꯈ꯭ರೆ ꯃꯍꯥꯛ ꯅꯪꯍꯧꯔꯣꯏ ꯃꯇꯥꯒꯨꯝ ꯃꯥꯒꯤ ꯂꯦꯝꯂꯩ ꯉꯥ ꯂꯧꯍꯧꯗꯕ ꯌꯥꯗꯦ ꯍꯥꯏꯕꯒꯤ ꯃꯑꯣꯡꯅꯤ ꯃꯃꯤꯠ ꯑꯅꯤꯗꯣ ꯑꯗꯨꯃꯛ ꯎꯁꯤꯟꯅ ꯃꯍꯥꯛ ꯀꯨꯝꯊꯔꯛꯂꯦ ꯁꯣꯝꯗꯅ ꯃꯅꯦꯝꯕꯣꯛꯇꯤ ꯊꯕꯥꯛ ꯌꯩꯔꯦ ꯃꯆꯤꯟꯗ ꯄꯣꯔꯛ ꯁꯣꯜꯂꯦ ꯍꯔꯦ ꯀꯌꯥꯗ ꯉꯝꯃꯤꯅꯣꯅꯦ ꯏꯃꯥꯏ ꯄꯦꯝꯃ ꯃꯥꯅ ꯉꯁꯥꯏꯗꯒꯤ ꯇꯨꯃꯤꯟ ꯂꯦꯞꯇꯨꯅ ꯂꯩꯔꯤꯁꯤꯗꯤ ꯃꯤꯔꯛ ꯅꯥꯔꯛ ꯌꯦꯡꯂꯤꯕ ꯑꯣꯏꯔꯦ ꯃꯁꯥ ꯋꯥꯏ ꯁꯪꯗ꯭ꯔꯕꯤ ꯃꯥꯅ ꯀꯌꯥꯗ ꯉꯝꯃꯤꯅꯣꯅꯦ ꯇꯨꯃꯤꯟ ꯄ꯭ꯔꯞ ꯂꯩꯔꯥꯏ ꯃꯄꯥꯜꯁꯤꯗ ꯀꯨꯝꯊꯈ꯭ꯔꯦꯅꯦ ꯋꯥꯔꯤꯁꯤꯒꯤ 12 ꯁꯨꯕ ꯇꯥꯡꯀꯛ ꯃꯇꯥꯡ ꯑꯁꯤꯗ ꯂꯣꯏꯁꯤꯟꯖꯔꯦ ꯃꯌꯥꯝꯅ ꯋꯥꯔꯤꯁꯤ ꯇꯥꯕꯤꯔꯒ ꯑꯗꯣꯝꯒꯤ ꯃꯣꯠ ꯑꯗꯨ ꯀꯃꯦꯟꯗ ꯊꯝꯕꯤꯔꯝꯃꯨ ꯑꯃꯗꯤ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕ ꯀꯥꯎꯕꯤꯒꯅꯨ ꯂꯣꯏꯁꯤꯜꯂꯛꯄꯗ ꯃꯌꯥꯝꯕꯨ ꯏꯀꯣꯛꯅꯣꯅ ꯑꯃꯨꯛ ꯍꯟꯅ ꯈꯨꯔꯨꯝꯖꯔꯤ